ꯔꯝꯖꯥꯟ ꯊꯥꯅ ꯂꯥꯛꯄꯗ ꯊꯥ 12ꯒꯤ ꯃꯅꯨꯡꯗꯒꯤ ꯈ꯭ꯋꯥꯏꯗꯒꯤ ꯍꯦꯟꯅ ꯐꯕ, ꯈ꯭ꯋꯥꯏꯗꯒꯤ ꯍꯦꯟꯅ ꯃꯇꯤꯛ ꯃꯒꯨꯟ ꯂꯩꯕ, ꯔꯍꯃꯠ ꯑꯃꯗꯤ ꯕꯔꯀꯠꯅ ꯊꯜꯂꯕ ꯔꯝꯖꯥꯟ ꯊꯥ, ꯏꯁꯂꯥꯃꯤꯛ ꯀꯦꯂꯦꯟꯗꯔꯒꯤ ꯈ꯭ꯋꯥꯏꯗꯒꯤ ꯍꯦꯟꯅ ꯃꯃꯤꯡ ꯆꯠꯄ ꯑꯗꯨꯒꯨꯝꯕ ꯊꯥ ꯑꯃꯅꯤ꯫ ꯃꯁꯤꯒꯤ ꯑꯥꯔꯊꯗꯤ ꯆꯥꯛꯊꯦꯛꯄ ꯑꯃꯗꯤ ꯇꯥꯡꯒꯣꯏ ꯇꯥꯕ ꯍꯥꯏꯕꯅꯤ꯫ ꯃꯩꯅ ꯁꯤꯡꯕꯨ ꯆꯥꯛꯊꯦꯛꯂꯒ ꯃꯩꯇꯥꯟ ꯑꯃꯗꯤ ꯇꯥꯡꯒꯣꯏ ꯇꯥꯗꯨꯅ ꯃꯥꯡꯍꯟꯕꯒꯨꯝ, ꯔꯝꯖꯥꯟ ꯊꯥꯅ ꯃꯣꯃꯤꯟꯁꯤꯡꯒꯤ ꯒꯨꯅꯥꯕꯨ ꯆꯥꯛꯊꯦꯛꯇꯨꯅ ꯇꯥꯡꯒꯣꯏ ꯇꯥꯅ ꯃꯥꯡꯍꯜꯂꯤ꯫ ꯍꯥꯏꯕꯗꯤ ꯃꯣꯃꯤꯟꯁꯤꯡꯅ ꯊꯥ 11 ꯆꯨꯞꯅ ꯑꯜꯂꯥꯍ ꯑꯃꯗꯤ ꯔꯁꯨꯜꯒꯤ ꯌꯥꯊꯪꯕꯨ ꯇꯨꯡꯑꯣꯏꯅꯗꯨꯅ ꯏꯁꯂꯥꯝꯒꯤ ꯅꯤꯌꯝꯕꯨ ꯈꯣꯡꯒꯣꯏꯅꯔꯒ ꯍꯛꯆꯥꯡꯒꯤ ꯑꯄꯥꯝꯕꯗ ꯆꯠꯇꯨꯅ ꯈꯣꯡꯅ, ꯈꯨꯠꯅ, ꯃꯤꯠꯅ, ꯅꯥꯀꯣꯡꯅ, ꯅꯥꯇꯣꯟꯅ, ꯆꯤꯟꯅ ꯑꯃꯗꯤ ꯊꯃꯣꯏꯅ ꯄꯥꯞ ꯀꯌꯥ ꯇꯧꯕꯗꯒꯤ ꯃꯣꯃꯤꯟꯁꯤꯡꯒꯤ ꯊꯃꯣꯏ ꯑꯁꯤꯗ ꯑꯃꯨꯕ ꯀꯥꯂꯤꯅ ꯃꯣꯠꯁꯤꯟꯗꯨꯅ ꯖꯪ ꯀꯥꯗꯨꯅ ꯂꯩꯕ ꯑꯗꯨ ꯑꯜꯂꯥꯍ ꯇꯥꯂꯥꯅ ꯔꯝꯖꯥꯟ ꯊꯥꯒꯤ ꯃꯇꯤꯛ ꯃꯒꯨꯟꯗꯒꯤ ꯁꯦꯡꯗꯣꯛ ꯆꯥꯝꯊꯣꯛꯄꯤꯗꯨꯅ ꯂꯪꯖꯈꯤꯕ ꯄꯥꯞꯁꯤꯡ ꯑꯗꯨ ꯀꯣꯛꯊꯣꯛꯄꯤ꯫ ꯔꯣꯖꯥꯒꯤ ꯋꯥꯍꯟꯊꯣꯛ, ꯔꯣꯖꯥꯒꯤ ꯑꯥꯔꯊ ꯉꯥꯛꯅ ꯆꯠꯄ꯫ ꯏꯁꯂꯥꯃꯤꯛ ꯁꯔꯤꯌꯠꯅ ꯑꯁꯨꯝꯅ ꯍꯥꯏ, ꯐꯖꯔ ꯃꯇꯝꯗꯒꯤ ꯅꯨꯃꯤꯠ ꯆꯪꯕ ꯃꯇꯝ ꯐꯥꯎꯕ ꯆꯥꯕ ꯊꯛꯄ ꯑꯃꯗꯤ ꯋꯥꯈꯜꯗꯒꯤ, ꯌꯨꯝꯕꯥꯜ ꯃꯔꯤꯗꯒꯤ ꯉꯥꯛꯅ ꯆꯠꯄ꯫ ꯔꯣꯖꯥꯒꯤ ꯌꯥꯊꯪ꯫ ꯔꯝꯖꯥꯟ ꯊꯥꯒꯤ ꯔꯣꯖꯥ ꯍꯦꯟꯕ ꯑꯁꯤ ꯇꯉꯥꯏ ꯐꯗ꯭ꯔꯕ ꯊꯕꯛ ꯑꯃꯅꯤ꯫ ꯀꯨꯔꯥꯟꯅ ꯍꯥꯏ, "ꯍꯦ ꯑꯆꯨꯝꯕ ꯊꯥꯖꯕꯁꯤꯡ, ꯔꯣꯖꯥ ꯅꯈꯣꯏꯒꯤꯗꯃꯛꯇ ꯄꯤꯈ꯭ꯔꯕꯅꯤ, ꯃꯁꯤ ꯅꯈꯣꯏꯒꯤ ꯃꯃꯥꯡꯗ ꯂꯩꯔꯝꯕꯁꯤꯡꯗ ꯄꯤꯈ꯭ꯔꯕꯒꯨꯝꯅ, ꯃꯔꯝꯗꯤ ꯅꯈꯣꯏ ꯑꯆꯨꯝꯕ ꯆꯠꯄ ꯑꯣꯏꯔꯛꯅꯕ꯫" ꯑꯩꯈꯣꯏꯒꯤ ꯔꯁꯨꯜꯅ ꯍꯥꯏꯕꯤꯔꯝꯃꯤ, ꯏꯁꯂꯥꯝꯒꯤ ꯌꯨꯝꯕꯤ ꯃꯉꯥꯅꯤ, ꯃꯗꯨꯒꯤ ꯃꯅꯨꯡꯗ ꯔꯝꯖꯥꯟꯒꯤ ꯔꯣꯖꯥ ꯍꯦꯟꯕꯁꯨ ꯑꯃꯅꯤ꯫ ꯀꯅꯥꯒꯨꯝꯕꯅ ꯃꯔꯝ ꯂꯩꯇꯅ ꯔꯝꯖꯥꯟꯒꯤ ꯔꯣꯖꯥ ꯈꯔ ꯊꯥꯗꯣꯛꯈ꯭ꯔꯕ, ꯃꯍꯥꯛꯅ ꯐꯠꯇꯕ ꯑꯆꯧꯕ ꯊꯕꯛ ꯑꯃ ꯇꯧꯕꯅꯤ ꯍꯥꯏꯅ ꯂꯧꯒꯅꯤ꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯃꯪꯗ ꯎꯕꯒꯤ ꯃꯇꯥꯡꯗ ꯑꯁꯨꯝꯅ ꯍꯥꯏꯈꯤ, "ꯑꯩ ꯆꯤꯡ ꯑꯅꯤꯒꯤ ꯃꯔꯛꯇ ꯂꯩꯔꯝꯃꯤ꯫ ꯑꯩꯅ ꯈꯪꯍꯧꯗꯅ ꯌꯥꯝꯅ ꯇꯝꯊꯤꯕ ꯑꯀꯟꯕ ꯈꯣꯟꯖꯦꯜ ꯑꯃ ꯇꯥꯔꯝꯃꯤ꯫ ꯑꯩꯅ ꯍꯪꯉꯤ, ꯃꯁꯤ ꯀꯔꯝꯕ ꯈꯣꯟꯖꯦꯜꯅꯣ?" ꯍꯨꯖꯨꯔ ꯁꯜꯂꯜꯂꯥꯍꯨ ꯑꯂꯩꯍꯤ ꯋꯁꯜꯂꯝꯗ ꯍꯥꯏꯔꯝꯃꯤ, "ꯃꯁꯤ ꯗꯣꯖꯈꯇ ꯂꯩꯕ ꯃꯤꯁꯤꯡꯒꯤ ꯈꯣꯟꯖꯦꯜꯅꯤ꯫" ꯑꯗꯨꯒ ꯑꯃꯨꯛ ꯑꯩꯕꯨ ꯄꯨꯗꯨꯅ ꯆꯠꯂꯝꯃꯤ꯫ ꯑꯩꯅ ꯆꯠꯂꯤꯕ ꯃꯐꯝ ꯑꯗꯨ ꯃꯊꯛ ꯃꯈꯥꯗ ꯂꯩꯔꯝꯕ ꯃꯤꯁꯤꯡꯒꯤ ꯃꯅꯥꯛꯇ ꯑꯣꯏꯔꯝꯃꯤ꯫ ꯍꯥꯏꯔꯤꯕ ꯃꯤꯁꯤꯡ ꯑꯗꯨꯒꯤ ꯈꯖꯥꯏꯁꯨ ꯇꯠꯂꯝꯃꯤ ꯑꯃꯗꯤ ꯃꯈꯣꯏꯒꯤ ꯈꯖꯥꯏꯗꯒꯤꯁꯨ ꯏ ꯆꯦꯟꯊꯔꯝꯃꯤ꯫ ꯑꯩꯅ ꯍꯪꯉꯤ, "ꯃꯤꯁꯤꯡ ꯑꯁꯤ ꯀꯅꯥꯅꯣ?" ꯍꯥꯏꯔꯝꯃꯤ, "ꯍꯥꯏꯔꯤꯕ ꯃꯤꯁꯤꯡ ꯑꯁꯤ ꯏꯐꯇꯥꯔ ꯃꯇꯝ ꯌꯧꯗ꯭ꯔꯤꯉꯩꯗ ꯔꯣꯖꯥ ꯀꯥꯏꯊꯣꯛꯄꯁꯤꯡꯅꯤ꯫" ꯔꯣꯖꯥꯒꯤ ꯃꯇꯤꯛ ꯃꯒꯨꯟ꯫ ꯔꯣꯖꯥꯒꯤ ꯃꯇꯤꯛ ꯃꯒꯨꯟ ꯌꯥꯝꯅ ꯆꯥꯎꯏ꯫ ꯍꯥꯏꯔꯤꯕ ꯑꯁꯤꯒꯤ ꯃꯇꯥꯡꯗ ꯍꯗꯤꯁ ꯈꯔ ꯄꯤꯔꯤ꯫ ꯑꯍꯥꯟꯕꯗ, ꯔꯣꯖꯥ ꯍꯦꯜꯂꯤꯕ ꯃꯤ ꯑꯗꯨꯒꯤ ꯁꯋꯥꯕ ꯍꯤꯁꯥꯕ ꯌꯥꯎꯗꯅ ꯄꯤꯒꯅꯤ꯫ ꯍꯗꯤꯁ ꯑꯃꯒꯤ ꯑꯔꯊꯅꯤ, ꯑꯜꯂꯥꯍ ꯇꯥꯂꯥꯅ ꯍꯥꯏ, "ꯔꯣꯖꯥ ꯑꯁꯤ ꯑꯩ ꯈꯛꯇꯒꯤꯅꯤ, ꯑꯗꯨꯅ ꯔꯣꯖꯥ ꯑꯁꯤꯒꯤ ꯃꯅꯥ, ꯁꯋꯥꯕꯁꯨ ꯑꯩꯅ ꯄꯤꯒꯅꯤ꯫" ꯑꯅꯤꯁꯨꯕꯗ, ꯔꯣꯖꯥꯒ ꯃꯥꯟꯅꯕ ꯄꯣꯠ ꯑꯃ ꯐꯥꯎꯕ ꯂꯩꯇꯦ꯫ ꯑꯍꯨꯝꯁꯨꯕꯗ, ꯔꯣꯖꯥ ꯍꯦꯟꯕ ꯃꯤꯒꯤ ꯗꯨꯋꯥ ꯀꯕꯨꯜ ꯇꯧꯕꯤꯒꯅꯤ꯫ ꯃꯔꯤꯁꯨꯕꯗ, ꯔꯣꯖꯥ ꯍꯦꯟꯕ ꯃꯤ ꯑꯗꯨ ꯃꯐꯝ ꯑꯅꯤꯗ ꯍꯔꯥꯎꯅ ꯇꯧꯒꯅꯤ ꯑꯃꯁꯨꯡ ꯑꯜꯂꯥꯍꯒ ꯎꯅꯕ ꯃꯇꯝꯗꯁꯨ ꯍꯔꯥꯎꯅ ꯎꯅꯒꯅꯤ꯫ ꯃꯉꯥꯁꯨꯕꯗ, ꯀꯌꯥꯃꯠꯀꯤ ꯅꯨꯃꯤꯠꯇ ꯔꯣꯖꯥꯅ ꯃꯤ ꯑꯗꯨꯕꯨ ꯀꯟꯕꯤꯅꯕ ꯍꯥꯏꯒꯅꯤ, ꯃꯗꯨꯗꯤ, "ꯍꯦ ꯃꯄꯨ, ꯑꯩꯅ ꯃꯥꯕꯨ ꯆꯥꯕ ꯑꯃꯁꯨꯡ ꯐꯠꯇꯕ ꯊꯃꯣꯏꯒꯤ ꯋꯥꯈꯜꯂꯣꯟ ꯀꯌꯥꯗꯒꯤ ꯉꯥꯛꯂꯒ ꯊꯝꯂꯛꯈꯤꯕꯅꯤ꯫ ꯑꯗꯨꯅ ꯔꯣꯖꯥꯗꯥꯔ ꯑꯁꯤꯕꯨ ꯑꯩꯒꯤ ꯃꯇꯦꯡꯗꯒꯤ ꯉꯥꯛꯄꯤꯌꯨ꯫" ꯇꯔꯨꯛꯁꯨꯕꯗ, ꯖꯟꯅꯠꯇ ꯊꯣꯡ ꯑꯃ ꯂꯩ꯫ ꯍꯥꯏꯔꯤꯕ ꯊꯣꯡ ꯑꯁꯤꯗ ꯔꯣꯖꯥꯗꯥꯔ ꯅꯠꯇꯅ ꯀꯅꯥ ꯑꯃꯠꯇ ꯆꯪꯍꯜꯂꯣꯏ꯫ ꯑꯗꯨꯒ ꯆꯪꯈ꯭ꯔꯕ ꯃꯇꯨꯡꯗ ꯊꯣꯡ ꯑꯗꯨ ꯊꯤꯡꯖꯤꯟꯈ꯭ꯔꯒꯅꯤ꯫ ꯇꯔꯦꯠꯁꯨꯕꯗ, ꯊꯥꯖꯕꯒ ꯂꯣꯏꯅꯅ ꯑꯃꯁꯨꯡ ꯁꯋꯥꯕꯀꯤ ꯋꯥꯈꯜ ꯇꯧꯔꯒ ꯔꯝꯖꯥꯟꯒꯤ ꯔꯣꯖꯥ ꯍꯦꯜꯂꯕꯗꯤ ꯃꯍꯥꯛꯀꯤ ꯃꯃꯥꯡꯗ ꯇꯧꯈꯤꯕ ꯒꯨꯅꯥ ꯀꯣꯛꯄꯤꯒꯅꯤ꯫ ꯔꯣꯖꯥꯒꯤ ꯀꯥꯟꯅꯕ꯫ ꯔꯣꯖꯥꯒꯤ ꯀꯥꯟꯅꯕ ꯌꯥꯝꯅ ꯂꯩ, ꯑꯃꯗꯤ ꯔꯣꯖꯥꯒꯤ ꯌꯨꯝꯐꯝꯗꯤ ꯇꯛꯋꯥꯅꯤ꯫ ꯈꯨꯗꯝ ꯑꯣꯏꯅ ꯑꯜꯂꯥꯍꯅ ꯍꯥꯏ, "ꯃꯔꯝ ꯑꯗꯨꯅ ꯅꯈꯣꯏ ꯑꯜꯂꯥꯍꯕꯨ ꯀꯤꯕ ꯑꯣꯏꯌꯨ, ꯍꯥꯏꯕꯗꯤ ꯊꯃꯣꯏꯅ ꯑꯜꯂꯥꯍꯒꯤꯗꯃꯛꯇ ꯈꯜꯂꯒ ꯑꯃꯗꯤ ꯑꯖꯥꯕꯁꯤꯡꯗꯒꯤ ꯀꯤꯔꯒ ꯍꯂꯥꯜ ꯑꯣꯏꯕ ꯊꯕꯛ ꯅꯠꯇ꯭ꯔꯒ ꯍꯂꯥꯜ ꯑꯣꯏꯕ ꯆꯤꯟꯖꯥꯛ ꯈꯛꯇ ꯇꯧꯒꯗꯕꯅꯤ, ꯆꯥꯒꯗꯕꯅꯤ ꯈꯜꯂꯕ ꯑꯗꯨ ꯑꯣꯏꯔꯕꯗꯤ ꯃꯍꯥꯛ ꯑꯗꯨ ꯌꯥꯝꯅ ꯂꯥꯏꯅ ꯍꯔꯥꯝꯒꯤ ꯆꯤꯟꯖꯥꯛꯇꯒꯤ ꯁꯣꯏꯗꯅ ꯉꯥꯛꯅ ꯆꯠꯄꯒꯤ ꯍꯩꯅꯕꯤ ꯑꯃ ꯑꯣꯏꯔꯛꯀꯅꯤ꯫ ꯑꯃꯁꯨꯡ ꯃꯤꯑꯣꯏꯕꯅ ꯄꯨꯛ ꯂꯥꯝꯅ ꯊꯝꯕ ꯑꯁꯤꯅ ꯍꯛꯆꯥꯡꯒꯤ ꯀꯌꯥꯠ ꯀꯌꯥꯒꯤ ꯑꯄꯥꯝꯕ ꯑꯗꯨꯕꯨ ꯅꯝꯊꯗꯨꯅ ꯊꯝꯕ ꯉꯝꯍꯜꯂꯤ꯫ ꯃꯔꯝꯗꯤ ꯆꯥꯛ ꯂꯥꯝꯕꯅ ꯆꯤꯟ, ꯃꯤꯠ ꯑꯃꯁꯨꯡ ꯊꯃꯣꯏꯒꯤ ꯏꯟꯗ꯭ꯔꯤꯅꯁꯨ ꯂꯥꯝꯕ ꯑꯗꯨꯒꯤ ꯈꯥꯡꯕ ꯉꯝꯃꯤ꯫ ꯑꯗꯨꯅ ꯁꯩꯇꯥꯟꯒꯤ ꯐꯠꯇꯕ ꯂꯧꯅꯝ ꯑꯃꯗꯤ ꯊꯃꯣꯏꯒꯤ ꯏꯟꯗ꯭ꯔꯤꯕꯨ ꯐꯥꯊꯕꯒꯤ ꯄꯥꯝꯕꯩꯁꯨ ꯑꯣꯏꯍꯜꯂꯤ꯫ ꯔꯣꯖꯥꯗ ꯄꯥꯡꯊꯣꯛꯀꯗꯕ ꯁꯨꯟꯅꯠꯁꯤꯡ꯫ ꯁꯨꯟꯅꯠ ꯈꯔꯗꯤ ꯇꯉꯥꯏ ꯐꯗꯅ ꯇꯧꯗꯕ ꯌꯥꯗꯦ, ꯑꯗꯨꯒ ꯈꯔꯅ ꯇꯧꯕꯗ ꯀꯥꯟꯅꯩ, ꯈꯔ ꯄꯜꯂꯕꯗ꯫ ꯑꯍꯥꯟꯕꯗ ꯁꯦꯍꯔꯤ ꯆꯥꯕ ꯌꯥꯔꯤꯕ ꯃꯈꯩ ꯑꯔꯣꯏꯕ ꯃꯇꯝꯗ ꯈꯔ ꯊꯦꯡꯊꯔꯒ ꯆꯥꯕꯅ ꯍꯦꯟꯅ ꯐꯩ꯫ ꯍꯨꯖꯨꯔ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, "ꯁꯦꯍꯔꯤ ꯆꯥꯎ, ꯃꯔꯝꯗꯤ ꯁꯦꯍꯔꯤꯗ ꯕꯔꯀꯠ ꯌꯥꯎꯏ꯫" ꯁꯦꯍꯔꯤ ꯌꯥꯝꯅ ꯃꯇꯤꯛ ꯃꯒꯨꯟ ꯂꯩꯕ ꯆꯤꯟꯖꯥꯛꯅꯤ ꯑꯃꯁꯨꯡ ꯃꯃꯥꯡꯒꯤ ꯃꯤꯁꯤꯡ, ꯍꯥꯏꯕꯗꯤ ꯀꯨꯔꯥꯟ ꯁꯔꯤꯐꯀꯤ ꯃꯃꯥꯡꯗ ꯑꯜꯂꯥꯍꯒꯤ ꯂꯥꯏꯔꯤꯛ ꯐꯪꯈ꯭ꯔꯕ ꯃꯤꯁꯤꯡꯒꯤ ꯃꯥꯌꯣꯛꯇ ꯆꯠꯊꯕ ꯊꯧꯔꯝ ꯑꯃ ꯑꯣꯏꯍꯜꯂꯤ꯫ ꯍꯨꯖꯨꯔ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯃꯣꯃꯤꯟꯒꯤ ꯑꯣꯏꯅꯗꯤ ꯁꯦꯍꯔꯤꯒꯤꯗꯃꯛ ꯈꯖꯨꯔ ꯌꯥꯝꯅ ꯐꯩ꯫ ꯑꯅꯤꯁꯨꯕꯗ, ꯏꯐꯇꯥꯔ ꯇꯞꯊꯗꯅ ꯇꯧꯒꯗꯕꯅꯤ꯫ ꯍꯨꯖꯨꯔ ꯁꯜꯂꯜꯂꯥꯍꯨ ꯑꯂꯩꯍꯤ ꯋꯁꯜꯂꯝꯅ ꯅꯃꯥꯖ ꯁꯣꯟꯗ꯭ꯔꯤꯉꯩꯒꯤ ꯃꯃꯥꯡꯗ ꯑꯆꯣꯠꯄ ꯈꯖꯨꯔ ꯈꯔꯒ ꯏꯐꯇꯥꯔ ꯇꯧꯔꯝꯃꯤ꯫ ꯑꯇꯦꯛꯄ ꯈꯖꯨꯔ ꯂꯩꯇ꯭ꯔꯕꯗꯤ ꯑꯀꯪꯕ ꯈꯖꯨꯔꯒ ꯏꯐꯇꯥꯔ ꯇꯧꯔꯝꯃꯤ꯫ ꯏꯀꯥꯏ ꯈꯪꯗꯕ ꯊꯕꯛ ꯈꯨꯗꯤꯡꯃꯛꯇꯒꯤ ꯊꯥꯞꯅ ꯂꯩꯐꯝ ꯊꯣꯛꯏ꯫ ꯍꯨꯖꯨꯔ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ ꯃꯗꯨꯗꯤ ꯍꯦꯛ ꯅꯈꯣꯏꯅ ꯔꯣꯖꯥ ꯇꯧꯔꯕꯗꯤ ꯏꯀꯥꯏ ꯈꯪꯗꯕ ꯊꯕꯛ ꯄꯨꯝꯅꯃꯛ ꯊꯥꯗꯣꯛꯎ꯫ ꯅꯕꯤ ꯀꯔꯤꯝ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯀꯅꯥꯒꯨꯝꯕ ꯑꯃꯅ ꯑꯣꯏꯗꯕ ꯋꯥ ꯉꯥꯡꯕ ꯑꯃꯗꯤ ꯐꯠꯇꯕ ꯊꯕꯛ ꯇꯧꯕ ꯊꯥꯗꯣꯛꯇꯕ ꯇꯥꯔꯕꯗꯤ, ꯃꯍꯥꯛꯅ ꯆꯔꯥ ꯍꯦꯟꯕ, ꯔꯣꯖꯥ ꯍꯦꯜꯂꯤꯕ ꯑꯜꯂꯥꯍꯒꯤ ꯃꯅꯥꯛꯇ ꯀꯥꯟꯅꯕ ꯀꯔꯤꯁꯨ ꯐꯪꯂꯣꯏ꯫ ꯔꯣꯖꯥ ꯍꯦꯜꯂꯤꯕ ꯃꯤ ꯈꯨꯗꯤꯡꯃꯛ ꯍꯔꯥꯝ ꯑꯣꯏꯕ ꯄꯣꯠ ꯑꯃꯗꯤ ꯊꯕꯛ ꯈꯨꯗꯤꯡꯃꯛꯇꯒꯤ ꯂꯥꯞꯅ ꯂꯩꯐꯝ ꯊꯣꯛꯏ꯫ ꯆꯤꯔꯣꯜ ꯆꯠꯄ, ꯑꯣꯏꯗꯕ ꯉꯥꯡꯕ ꯑꯃꯗꯤ ꯀꯥꯟꯅꯗꯕ ꯋꯥꯔꯦꯝ ꯊꯧꯔꯦꯝ ꯈꯨꯗꯤꯡꯃꯛꯇꯒꯤ ꯉꯥꯛꯅ ꯆꯠꯀꯗꯕꯅꯤ, ꯅꯠꯇ꯭ꯔꯕꯗꯤ ꯔꯣꯖꯥꯒꯤ ꯁꯋꯥꯕ ꯄꯨꯝꯕ ꯍꯥꯏꯔꯤꯕ ꯄꯣꯠꯁꯤꯡ ꯑꯃꯗꯤ ꯊꯕꯛꯁꯤꯡ ꯑꯁꯤꯅ ꯃꯥꯡꯍꯟꯈꯤꯒꯅꯤ꯫ ꯅꯕꯤ ꯀꯔꯤꯝ ꯁꯜꯂꯜꯂꯥꯍꯨ ꯑꯂꯩꯍꯤ ꯋꯁꯜꯂꯝꯅ ꯇꯥꯛꯄꯤꯔꯝꯃꯤ, ꯔꯣꯖꯥ ꯍꯦꯟꯕ ꯃꯤ ꯀꯌꯥ ꯑꯃꯔꯣꯝꯒꯤ ꯃꯍꯩ ꯑꯔꯥꯝꯕ ꯑꯃꯗꯤ ꯈꯧꯔꯥꯡꯕ ꯈꯥꯡꯕ ꯅꯠꯇꯅ ꯑꯇꯩ ꯀꯔꯤꯁꯨ ꯐꯪꯗꯦ꯫ ꯔꯣꯖꯥ ꯍꯦꯜꯂꯤꯕ ꯃꯤꯗꯤ ꯌꯥꯔꯤꯕ ꯃꯈꯩ ꯐꯠꯇꯕ ꯃꯐꯝꯁꯤꯡꯗ, ꯕꯖꯥꯔ, ꯅꯨꯄꯤ ꯑꯉꯥꯡꯁꯤꯡ ꯃꯔꯥꯡ ꯀꯥꯏꯕ ꯃꯐꯝ ꯑꯁꯤꯅꯆꯤꯡꯕꯗ ꯆꯪꯂꯣꯏꯗꯕ꯫ ꯅꯕꯤ ꯀꯔꯤꯝ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯀꯅꯥꯒꯨꯝꯕ ꯃꯤ ꯑꯃꯅ ꯔꯣꯖꯥ ꯍꯦꯜꯂꯤꯕ ꯃꯤ ꯑꯃꯗ ꯈꯠꯅꯕ ꯍꯧꯔꯦ ꯅꯠꯇ꯭ꯔꯒ ꯑꯀꯥꯝ ꯑꯄꯦꯠ ꯉꯥꯡ ꯁꯛꯄ ꯇꯧꯔꯦ, ꯑꯗꯨ ꯑꯣꯏꯔꯕꯗꯤ ꯑꯁꯨꯝꯅ ꯍꯥꯏꯈꯣ, "ꯑꯩ ꯔꯣꯖꯥ ꯍꯦꯜꯂꯤ, ꯑꯩ ꯔꯣꯖꯥ ꯍꯦꯜꯂꯤ"꯫ ꯍꯗꯤꯁ ꯑꯁꯤꯗ "ꯑꯩ ꯔꯣꯖꯥ ꯍꯦꯜꯂꯤ" ꯍꯥꯏꯅ ꯑꯅꯤꯔꯛ ꯍꯟꯕꯒꯤ ꯃꯔꯝꯗꯤ, ꯑꯍꯥꯟꯕꯒꯤ ꯑꯗꯨꯅ ꯃꯁꯥꯕꯨ ꯔꯣꯖꯥꯗꯥꯔꯅꯤ ꯍꯥꯏꯕ ꯅꯤꯡꯁꯤꯡꯍꯜꯂꯤ꯫ ꯑꯅꯤꯁꯨꯕ ꯑꯗꯨꯒꯤ ꯃꯇꯦꯡꯅ ꯈꯠꯅꯕ ꯍꯧꯔꯤꯕ ꯃꯤ ꯅꯠꯇ꯭ꯔꯒ ꯃꯆꯤꯟ ꯃꯈꯥ ꯊꯤꯔꯤꯕ ꯑꯗꯨꯗ ꯈꯪꯍꯜꯂꯤ꯫ ꯌꯥꯝꯅ ꯆꯥꯁꯤꯟ ꯊꯛꯆꯤꯟꯕꯁꯨ ꯇꯧꯔꯣꯏꯗꯕꯅꯤ꯫ ꯅꯕꯤ ꯀꯔꯤꯝ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯑꯥꯗꯝꯒꯤ ꯃꯆꯥ ꯃꯁꯨꯁꯤꯡꯒꯤꯗꯃꯛ ꯍꯥꯞꯄ ꯌꯥꯕ ꯄꯥꯇ꯭ꯔꯁꯤꯡꯒꯤ ꯃꯅꯨꯡꯗ ꯈ꯭ꯋꯥꯏꯗꯒꯤ ꯐꯠꯇꯕ ꯄꯥꯇ꯭ꯔꯗꯤ ꯄꯨꯛꯅꯤ꯫ ꯏꯕꯅꯦ ꯑꯕ꯭ꯕꯥꯁ ꯔꯖꯤꯌꯜꯂꯥꯍꯨ ꯑꯟꯍꯨꯒꯤ ꯄꯥꯎꯗꯝꯅꯤ꯫ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝ ꯃꯤ ꯈꯨꯗꯤꯡꯃꯛꯇꯒꯤ ꯄꯨꯛꯆꯦꯜ ꯆꯥꯎꯕ ꯑꯣꯏꯔꯝꯃꯤ꯫ ꯍꯨꯖꯨꯔ ꯁꯜꯂꯜꯂꯥꯍꯨ ꯑꯂꯩꯍꯤ ꯋꯁꯜꯂꯝ ꯑꯇꯣꯞꯄ ꯃꯇꯝꯗꯒꯤꯁꯨ ꯔꯝꯖꯥꯟ ꯊꯥꯗꯅ ꯍꯦꯟꯅ ꯄꯨꯛꯆꯦꯜ ꯆꯥꯎꯊꯣꯛꯂꯝꯃꯤ꯫ ꯍꯖꯔꯠ ꯖꯤꯕ꯭ꯔꯤꯜ ꯑꯂꯩꯍꯤꯁꯁꯂꯥꯝꯒ ꯎꯅꯕ ꯃꯤꯀꯨꯞꯇ ꯔꯝꯖꯥꯟꯒꯤ ꯑꯍꯤꯡ ꯈꯨꯗꯤꯡ ꯍꯨꯖꯨꯔ ꯁꯜꯂꯜꯂꯥꯍꯨ ꯑꯂꯩꯍꯤ ꯋꯁꯜꯂꯝꯒꯤ ꯃꯅꯥꯛꯇ ꯍꯖꯔꯠ ꯖꯤꯕ꯭ꯔꯤꯜ ꯑꯂꯩꯍꯤꯁꯁꯂꯥꯝ ꯂꯦꯡꯕꯤꯔꯛꯂꯝꯃꯤ ꯑꯃꯁꯨꯡ ꯍꯨꯖꯨꯔ ꯁꯜꯂꯜꯂꯥꯍꯨ ꯑꯂꯩꯍꯤ ꯋꯁꯜꯂꯝꯅ ꯍꯖꯔꯠ ꯖꯤꯕ꯭ꯔꯤꯜ ꯑꯂꯩꯍꯤꯁꯁꯂꯥꯝꯗ ꯀꯨꯔꯥꯟ ꯁꯔꯤꯐ ꯁꯣꯜꯂꯒ ꯇꯥꯍꯜꯂꯝꯃꯤ꯫ ꯅꯕꯤ ꯀꯔꯤꯝ ꯁꯜꯂꯜꯂꯥꯍꯨ ꯑꯂꯩꯍꯤ ꯋꯁꯜꯂꯝꯗ ꯂꯦꯞꯇꯅ ꯁꯤꯠꯄ ꯅꯨꯡꯁꯤꯠꯇꯒꯤꯁꯨ ꯍꯦꯟꯅ ꯄꯨꯛꯆꯦꯜ ꯆꯥꯎꯔꯝꯃꯤ꯫ ꯃꯁꯥꯃꯛꯁꯨ ꯔꯣꯖꯥ ꯍꯦꯟꯕ ꯑꯃꯗꯤ ꯑꯇꯣꯞꯄꯁꯤꯡꯕꯨ ꯄꯤꯖ ꯄꯤꯊꯛ ꯇꯧꯕꯅ ꯖꯟꯅꯠꯇ ꯆꯪꯕꯒꯤ ꯃꯔꯝ ꯑꯃ ꯑꯣꯏꯍꯜꯂꯤ꯫ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯖꯟꯅꯠꯇ ꯐꯖꯔꯕ ꯌꯨꯝꯁꯤꯡ ꯂꯩ꯫ ꯍꯥꯏꯔꯤꯕ ꯌꯨꯝꯁꯤꯡ ꯑꯗꯨꯒꯤ ꯃꯄꯥꯟ ꯊꯪꯕ ꯁꯔꯨꯛ ꯑꯗꯨ ꯃꯅꯨꯡꯗꯒꯤ ꯌꯦꯡꯕꯗ ꯎꯕ ꯐꯪꯏ, ꯑꯗꯨꯒ ꯃꯅꯨꯡ ꯊꯪꯕ ꯁꯔꯨꯛ ꯑꯗꯨ ꯃꯄꯥꯟꯗꯒꯤ ꯌꯦꯡꯕꯗ ꯎꯏ꯫ ꯍꯥꯏꯔꯤꯕ ꯌꯨꯝꯁꯤꯡ ꯑꯗꯨ ꯑꯇꯣꯞꯄꯕꯨ ꯄꯤꯖ ꯄꯤꯊꯛ ꯇꯧꯔꯤꯕ, ꯃꯊꯪ ꯃꯅꯥꯎ ꯀꯥꯏꯗꯅ ꯂꯦꯞꯇꯅ ꯔꯣꯖꯥ ꯇꯧꯕ ꯃꯤꯑꯣꯏꯁꯤꯡ ꯑꯃꯁꯨꯡ ꯑꯆꯤꯛꯄ ꯑꯍꯤꯡꯗ ꯃꯤꯑꯣꯏꯕꯅ ꯑꯃꯣꯟꯕ ꯐꯃꯨꯡꯗ ꯅꯨꯡꯉꯥꯏꯅ ꯇꯨꯝꯗꯨꯅ ꯂꯩꯕ ꯃꯇꯝꯗ ꯅꯃꯥꯖꯁꯤꯡꯕꯨ ꯁꯣꯜꯂꯤꯕ ꯃꯤꯑꯣꯏꯁꯤꯡꯒꯤꯗꯃꯛ ꯑꯜꯂꯥꯍ ꯇꯥꯂꯥꯅ ꯊꯧꯔꯥꯡ ꯇꯧꯔꯤ꯫ ꯀꯗꯔꯒꯤ ꯑꯍꯤꯡ꯫ ꯇꯁꯦꯡꯕꯃꯛ ꯑꯩꯅ ꯊꯥꯈꯤ ꯀꯨꯔꯥꯟꯕꯨ ꯁꯛꯇꯤ ꯂꯩꯕ ꯑꯍꯤꯡꯗ, ꯑꯃꯁꯨꯡ ꯀꯔꯤꯅ ꯀꯔꯝꯅ ꯈꯪꯍꯟꯒꯅꯤ ꯅꯪꯕꯨ ꯁꯛꯇꯤ ꯂꯩꯕ ꯑꯍꯤꯡ ꯍꯥꯏꯕꯁꯤ ꯀꯔꯤꯅꯣ? ꯁꯛꯇꯤ ꯂꯩꯕ ꯑꯍꯤꯡꯗꯤ ꯐꯕ ꯍꯦꯜꯂꯤ꯫ ꯊꯥꯕꯨꯝ 1000ꯗꯒꯤ ꯃꯗꯨꯗ ꯀꯨꯝꯊꯔꯛꯏ ꯐꯔꯤꯁꯇꯥꯁꯤꯡ ꯑꯃꯁꯨꯡ ꯔꯨꯍ, ꯃꯈꯣꯏꯒꯤ ꯃꯄꯨꯒꯤ ꯃꯌꯥ ꯊꯪꯅ ꯊꯕꯛ ꯈꯨꯗꯤꯡꯃꯛ ꯃꯄꯨꯡ ꯐꯥꯅ ꯁꯥꯟꯇꯤꯅꯤ ꯅꯣꯡꯉꯥꯟꯗ꯭ꯔꯤꯕ ꯐꯥꯎꯕ꯫ ꯁꯪꯁꯥꯔꯁꯤꯗ ꯂꯩꯔꯤꯕ ꯃꯤꯑꯣꯏꯕ ꯑꯩꯈꯣꯏ ꯑꯁꯤ ꯑꯍꯤꯡ ꯑꯃꯗꯤ ꯅꯨꯡꯊꯤꯜ ꯑꯅꯤꯒꯤ ꯇꯥꯡꯀꯛꯀꯤ ꯃꯅꯨꯡꯗ ꯃꯥꯒꯤ ꯃꯥꯒꯤ ꯃꯇꯝ ꯌꯧꯗ꯭ꯔꯤꯕ ꯐꯥꯎꯕꯗꯤ ꯁꯪꯁꯥꯔꯁꯤꯗ ꯌꯥꯔꯦꯛꯏ꯫ ꯅꯥꯀꯜ ꯑꯃꯔꯣꯝꯗ ꯌꯦꯡꯂꯨꯔꯒꯗꯤ ꯅꯨꯡꯊꯤꯜ ꯑꯃꯗꯤ ꯑꯍꯤꯡ ꯑꯅꯤꯃꯛꯁꯨ ꯑꯩꯈꯣꯏꯒꯤ ꯀꯥꯟꯅꯕꯒꯤꯅꯤ꯫ ꯑꯃꯁꯨꯡ ꯃꯤꯑꯣꯏꯕꯁꯤꯡꯅꯗꯤ ꯍꯤꯡꯅꯕꯒꯤꯗꯃꯛ ꯅꯨꯡꯊꯤꯜ ꯍꯥꯏꯔꯤꯕꯁꯤꯅ ꯌꯨꯝꯐꯝ ꯑꯣꯏꯔꯤ꯫ ꯑꯗꯨꯕꯨ ꯋꯥꯐꯝꯁꯤꯅ ꯅꯨꯡꯊꯤꯜꯕꯨ ꯀꯔꯤꯁꯨ ꯑꯣꯏꯗꯦ ꯍꯥꯏꯕꯗꯤ ꯅꯠꯇꯦ꯫ ꯑꯗꯨꯕꯨ ꯑꯍꯤꯡꯁꯤꯡꯁꯤꯒꯤ ꯃꯅꯨꯡꯗꯒꯤ ꯑꯍꯤꯡ ꯑꯃꯗꯤ ꯑꯜꯂꯥꯍꯅ ꯌꯥꯝꯅ ꯃꯇꯤꯛ ꯃꯒꯨꯟ ꯂꯩꯅ ꯍꯦꯟꯒꯠ ꯊꯣꯏꯒꯠꯅ ꯌꯥꯎꯍꯟꯕꯤ꯫ ꯑꯍꯤꯡ ꯑꯗꯨꯗꯤ ꯁꯕꯦ ꯀꯗꯔ ꯍꯥꯏꯔꯤꯕ ꯑꯗꯨꯅꯤ꯫ ꯁꯕꯦ ꯀꯗꯔ ꯍꯥꯏꯕꯒꯤ ꯑꯥꯔꯊꯗꯤ ꯀꯗꯔꯒꯤ ꯑꯍꯤꯡ ꯍꯥꯏꯕꯅꯤ꯫ ꯑꯗꯨꯒ ꯀꯗꯔ ꯍꯥꯏꯕꯁꯤꯅ ꯃꯇꯤꯛ ꯃꯒꯨꯟ ꯅꯠꯇ꯭ꯔꯒ ꯁꯛꯇꯤ ꯍꯥꯏꯕꯅꯤ꯫ ꯃꯁꯤꯒꯤ ꯃꯇꯥꯡꯗ ꯍꯖꯔꯠ ꯑꯕꯨ ꯕꯀꯔ ꯕꯔꯥꯛꯅ ꯑꯁꯨꯝꯅ ꯍꯥꯏ, ꯃꯤꯑꯣꯏꯕꯁꯤꯡꯅ ꯁꯕꯦ ꯀꯗꯔ ꯑꯁꯤꯒꯤ ꯃꯥꯡꯑꯣꯏꯅꯅ ꯃꯄꯨꯅ ꯄꯥꯝꯗꯕ ꯊꯕꯛ ꯀꯌꯥꯁꯨ ꯄꯪꯇꯧꯗꯃꯛ ꯇꯧꯅꯕꯗꯒꯤ ꯀꯔꯤꯁꯨ ꯃꯇꯤꯛ ꯃꯒꯨꯟ ꯂꯩꯕ ꯍꯥꯏꯕꯗꯨ ꯄꯪꯑꯣꯏ ꯑꯣꯏꯔꯝꯗꯦ꯫ ꯑꯗꯨꯕꯨ ꯁꯕꯦ ꯀꯗꯔꯒꯤ ꯑꯍꯤꯡ ꯑꯁꯤꯗꯗꯤ ꯃꯤꯑꯣꯏꯕꯁꯤꯡꯅ ꯃꯥꯒꯤ ꯃꯥꯒꯤ ꯉꯝꯂꯤꯕ ꯃꯈꯩ ꯇꯧꯕ ꯑꯃꯗꯤ ꯏꯁꯇꯤꯒꯐꯥꯔ ꯇꯧꯖꯕꯗꯒꯤ ꯌꯥꯝꯅ ꯃꯇꯤꯛ ꯃꯒꯨꯟ ꯆꯦꯜꯂꯕ ꯑꯃ ꯑꯣꯏꯔꯛꯏ꯫ ꯃꯁꯤꯒꯤ ꯃꯔꯝꯅ ꯀꯗꯔꯒꯤ ꯑꯍꯤꯡ, ꯒꯨꯟꯒꯤ ꯑꯍꯤꯡ ꯍꯥꯏꯔꯤꯕꯅꯤ꯫ ꯂꯣꯏꯅꯅ ꯁꯛꯇꯤꯒꯤ ꯑꯍꯤꯡ ꯍꯥꯏꯕꯒꯤ ꯃꯔꯝꯗꯤ ꯑꯍꯤꯡꯁꯤꯗ ꯑꯜꯂꯥꯍꯅ ꯃꯍꯥꯛꯀꯤ ꯃꯇꯤꯛ ꯃꯒꯨꯟ ꯂꯩꯔꯕ ꯀꯨꯔꯥꯟꯁꯨ ꯂꯧꯍꯦ ꯃꯦꯍꯐꯨꯖꯇꯒꯤ ꯊꯥꯕꯤꯕ ꯍꯧꯔꯛꯈꯤ꯫ ꯍꯥꯏꯔꯤꯕ ꯂꯥꯏꯔꯤꯛꯁꯤꯡ ꯃꯔꯨꯑꯣꯏꯅ ꯁꯪꯁꯥꯔꯁꯤꯗ ꯂꯩꯔꯤꯕ ꯃꯤꯑꯣꯏꯕꯁꯤꯡꯒꯤ ꯑꯆꯨꯝꯕ ꯂꯝꯖꯤꯡꯒꯤꯗꯃꯛꯇꯅꯤ꯫ ꯂꯣꯏꯅꯅ ꯑꯍꯤꯡ ꯑꯁꯤ ꯑꯜꯂꯥꯍ ꯇꯥꯂꯥꯅ ꯌꯥꯝꯅ ꯆꯤꯡꯂꯦꯝꯕ ꯑꯣꯏꯍꯟꯕꯤ꯫ ꯀꯔꯤꯒꯨꯝꯕ ꯁꯥꯟꯇꯤꯒꯤ ꯑꯍꯤꯡ ꯑꯁꯤꯗ ꯊꯃꯣꯏꯗ ꯂꯨꯝꯅ ꯊꯋꯥꯏ ꯍꯛꯆꯥꯡ ꯌꯥꯎꯅ ꯑꯐꯕ ꯊꯕꯛ ꯍꯥꯏꯕꯗꯤ ꯀꯨꯔꯥꯟꯒꯤ ꯇꯤꯂꯥꯋꯠ ꯇꯧꯕ, ꯇꯁꯕꯤꯍ ꯇꯍꯂꯤꯜ ꯇꯧꯕ, ꯗꯔꯨꯗ ꯁꯔꯤꯐ ꯁꯣꯟꯕ, ꯅꯥꯐꯤꯜ ꯅꯃꯥꯖꯅꯆꯤꯡꯕ ꯁꯣꯟꯕ ꯑꯃꯗꯤ ꯗꯨꯋꯥ ꯇꯧꯗꯨꯅ ꯂꯩꯕ ꯇꯥꯔꯕꯗꯤ ꯑꯍꯤꯡꯗꯨꯗ ꯄꯤꯅꯕꯤꯕ ꯔꯍꯃꯠ ꯕꯔꯀꯠꯁꯤꯡ ꯐꯪꯕ ꯉꯝꯒꯅꯤ꯫ ꯂꯣꯏꯅꯅ ꯑꯍꯤꯡꯁꯤꯗ ꯍꯖꯔꯠ ꯖꯤꯕ꯭ꯔꯤꯜ ꯑꯂꯩꯍꯤꯁꯁꯂꯥꯝ ꯐꯔꯤꯁꯇꯥꯁꯤꯡꯒꯤ ꯒꯨꯟ ꯑꯃꯒ ꯂꯣꯏꯅꯅ ꯔꯝꯖꯥꯟ ꯊꯥ ꯑꯃꯗꯒꯤ ꯑꯃ ꯐꯥꯎꯕ ꯃꯤꯑꯣꯏꯕꯁꯤꯡꯅ ꯇꯧꯒꯗꯕ ꯊꯕꯛ ꯊꯧꯔꯝꯁꯤꯡ ꯁꯤꯟꯕꯤ ꯂꯥꯡꯕꯤꯅꯕꯒꯤꯗꯃꯛ ꯂꯩꯃꯥꯏꯊꯛꯇ ꯀꯨꯝꯊꯕꯤꯔꯛꯏ꯫ ꯂꯣꯏꯅꯅ ꯍꯖꯔꯠ ꯑꯅꯁ ꯔꯖꯤꯌꯜꯂꯥꯍꯨ ꯑꯟꯍꯨꯅ ꯍꯨꯖꯨꯔ ꯁꯜꯂꯜꯂꯥꯍꯨ ꯑꯂꯩꯍꯤ ꯋꯁꯜꯂꯝꯒꯤ ꯁꯅꯥ ꯌꯥꯊꯪ ꯄꯥꯎꯗꯝꯂꯤ꯫ ꯔꯁꯨꯜ ꯏꯕꯨꯡꯉꯣ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯍꯖꯔꯠ ꯖꯤꯕ꯭ꯔꯤꯜ ꯑꯂꯩꯍꯤꯁꯁꯂꯥꯝ ꯐꯔꯤꯁꯇꯥꯁꯤꯡꯒꯤ ꯒ꯭ꯔꯨꯞ ꯑꯃꯒ ꯂꯣꯏꯅꯅ ꯖꯃꯤꯟꯗ ꯂꯥꯛꯈꯤ ꯑꯃꯁꯨꯡ ꯂꯦꯞꯅ ꯂꯦꯞꯅ ꯑꯃꯗꯤ ꯐꯝꯅ ꯐꯝꯅ ꯑꯜꯂꯥꯍꯒꯤ ꯖꯤꯀꯔꯗ ꯂꯦꯜꯂꯤꯕ ꯃꯤꯑꯣꯏꯁꯤꯡꯕꯨ ꯎꯔꯒ ꯃꯈꯣꯏꯁꯤꯡꯒꯤꯗꯃꯛꯇ ꯔꯍꯃꯠ ꯕꯔꯀꯠꯀꯤ ꯗꯨꯋꯥ ꯇꯧꯕꯤ꯫ ꯃꯇꯥꯡ ꯑꯃꯗꯁꯨ ꯍꯨꯖꯨꯔ ꯁꯜꯂꯜꯂꯥꯍꯨ ꯑꯂꯩꯍꯤ ꯋꯁꯜꯂꯝꯅ ꯍꯥꯏ, ꯋꯥꯈꯜ ꯂꯩꯅ ꯊꯥꯖꯕꯒ ꯂꯣꯏꯅꯅ ꯁꯕꯦ ꯀꯗꯔꯗ ꯅꯐꯜ ꯅꯃꯥꯖ ꯁꯣꯜꯂꯕꯗꯤ ꯃꯍꯥꯛꯀꯤ ꯍꯧꯈꯤꯕꯗ ꯂꯪꯖꯈꯤꯕ ꯄꯥꯞꯁꯤꯡ ꯀꯣꯛꯊꯣꯛꯄꯤ꯫ ꯑꯗꯨꯕꯨ ꯑꯍꯤꯡ ꯑꯁꯤꯗ ꯇꯧꯕ ꯌꯥꯕ ꯑꯐꯕ ꯊꯕꯛꯁꯤꯡ ꯇꯧꯍꯧꯗ꯭ꯔꯕꯗꯤ ꯃꯤꯑꯣꯏ ꯑꯗꯨꯒꯤ ꯔꯍꯃꯠ ꯕꯔꯀꯠꯁꯤꯡ ꯃꯥꯡꯖꯔꯕꯅꯤ꯫ ꯑꯗꯨꯕꯨ ꯀꯗꯔꯒꯤ ꯑꯍꯤꯡ ꯀꯔꯝꯕꯅꯣ ꯍꯥꯏꯕꯗꯤ ꯈꯪꯗꯦ꯫ ꯑꯗꯨꯕꯨ ꯔꯤꯋꯥꯌꯠꯁꯤꯡꯗꯒꯤ ꯈꯔꯗꯤ ꯈꯪꯕ ꯉꯝꯃꯤ꯫ ꯍꯖꯔꯠ ꯁꯃꯗ ꯔꯖꯤꯌꯜꯂꯥꯍꯨ ꯑꯟꯍꯨꯅ ꯍꯥꯏ, ꯑꯩꯈꯣꯏꯒꯤ ꯏꯔꯛꯇ ꯍꯨꯖꯨꯔ ꯁꯜꯂꯜꯂꯥꯍꯨ ꯑꯂꯩꯍꯤ ꯋꯁꯜꯂꯝ ꯀꯗꯔꯒꯤ ꯑꯍꯤꯡꯒꯤ ꯇꯥꯛꯄꯤꯅꯕꯒꯤꯗꯃꯛ ꯂꯦꯡꯊꯣꯛꯄꯤꯔꯛꯂꯝꯃꯤ꯫ ꯑꯗꯨꯕꯨ ꯇꯥꯟꯖꯥ ꯑꯗꯨꯗ ꯃꯨꯁꯜꯃꯥꯟ ꯑꯅꯤꯈꯛ ꯂꯧ ꯇꯨꯅꯕ ꯍꯧꯔꯛꯈꯤ꯫ ꯍꯨꯖꯨꯔ ꯁꯜꯂꯜꯂꯥꯍꯨ ꯑꯂꯩꯍꯤ ꯋꯁꯜꯂꯝꯅ ꯍꯥꯏ, ꯇꯁꯦꯡꯅ ꯑꯩ ꯅꯈꯣꯏꯗ ꯀꯗꯔꯒꯤ ꯑꯍꯤꯡꯒꯤ ꯃꯇꯥꯡꯗ ꯈꯔ ꯍꯥꯏꯒꯦ ꯈꯟꯅ ꯊꯣꯛꯂꯛꯈꯤꯕꯅꯤ꯫ ꯑꯗꯨꯕꯨ ꯑꯃꯅ ꯑꯃꯗ ꯂꯧ ꯇꯨꯅꯕ ꯑꯗꯨꯒꯤ ꯃꯔꯝꯗꯒꯤ ꯑꯀꯛꯅꯕ ꯃꯇꯝ ꯑꯃꯗꯤ ꯇꯥꯔꯤꯈ ꯊꯥꯡꯒꯠꯄꯤꯈ꯭ꯔꯦ꯫ ꯑꯗꯨꯕꯨ ꯁꯕꯦ ꯀꯗꯔ ꯑꯁꯤꯕꯨ ꯊꯤꯅꯕꯒꯤ ꯌꯥꯊꯪꯗꯤ ꯄꯤꯕꯤꯔꯤ, ꯃꯔꯝꯗꯤ ꯑꯍꯤꯡ ꯑꯁꯤꯗ ꯉꯝꯖꯔꯤꯕ ꯃꯈꯩ ꯏꯕꯥꯗꯠ ꯇꯧꯕ ꯑꯃꯁꯨꯡ ꯁꯋꯥꯕ ꯐꯪꯕ ꯌꯥꯕꯒꯤ ꯃꯇꯤꯛ ꯆꯥꯕ ꯕꯟꯗꯥ ꯑꯣꯏꯍꯧꯅꯅꯕ ꯍꯣꯠꯅꯕꯅꯤ꯫ ꯂꯣꯏꯅꯅ ꯑꯍꯤꯡ ꯑꯁꯤ ꯔꯝꯖꯥꯟꯒꯤ ꯂꯣꯏꯁꯤꯜꯂꯝꯗꯥꯏ ꯅꯨꯃꯤꯠ 10ꯅꯤ ꯑꯗꯨꯒꯤ ꯇꯨꯃꯥ ꯁꯨꯗꯕ, ꯍꯥꯏꯕꯗꯤ 21, 23, 25, 27, 29ꯅꯤ ꯄꯥꯟꯕ ꯑꯁꯤꯗ ꯄꯥꯟꯅꯩ꯫ ꯑꯗꯨꯕꯨ ꯇꯨꯃꯥ ꯁꯨꯗꯕ ꯑꯍꯤꯡ ꯑꯁꯤꯗꯒꯤꯁꯨ 27ꯅꯤ ꯄꯥꯟꯕ ꯑꯁꯤꯅ ꯍꯦꯟꯅ ꯃꯔꯤ ꯃꯈꯣꯡ ꯁꯦꯡꯉꯤ ꯍꯥꯏꯅ ꯊꯥꯖꯅꯩ꯫ ꯂꯣꯏꯅꯅ ꯔꯝꯖꯥꯟꯒꯤ ꯂꯣꯏꯁꯤꯜꯂꯛꯄ 10ꯅꯤ ꯑꯁꯤꯗꯗꯤ ꯍꯦꯟꯗꯣꯛ ꯊꯣꯏꯗꯣꯛꯅ ꯍꯧꯈ꯭ꯔꯤꯕ ꯅꯨꯃꯤꯠ 20ꯅꯤ ꯑꯗꯨꯗꯒꯤꯁꯨ ꯏꯕꯥꯗꯠ ꯇꯧꯕꯗ ꯃꯇꯝ ꯆꯨꯞꯄ ꯍꯨꯖꯨꯔ ꯁꯜꯂꯜꯂꯥꯍꯨ ꯑꯂꯩꯍꯤ ꯋꯁꯜꯂꯝꯅ ꯂꯦꯜꯂꯝꯃꯤ꯫ ꯑꯁꯨꯝꯅ ꯍꯖꯔꯠ ꯑꯥꯏꯁꯥ ꯔꯖꯤꯌꯜꯂꯥꯍꯨ ꯑꯟꯍꯥꯅꯁꯨ ꯑꯁꯨꯝꯅ ꯍꯥꯏ, ꯍꯨꯖꯨꯔ ꯁꯜꯂꯜꯂꯥꯍꯨ ꯑꯂꯩꯍꯤ ꯋꯁꯜꯂꯝꯅ ꯔꯝꯖꯥꯟꯒꯤ ꯂꯣꯏꯁꯤꯜꯂꯝꯗꯥꯏ ꯅꯨꯃꯤꯠ 10ꯅꯤ ꯑꯁꯤꯗꯗꯤ ꯏꯕꯥꯗꯠ ꯇꯧꯖꯕ ꯃꯃꯥꯡꯗ ꯍꯧꯈ꯭ꯔꯤꯕ ꯅꯨꯃꯤꯠ 20ꯅꯤ ꯑꯁꯤꯗꯒꯤꯁꯨ ꯍꯦꯟꯅ ꯀꯜꯂꯝꯃꯤ꯫ ꯃꯔꯝꯗꯤ ꯑꯍꯤꯡ ꯑꯁꯤꯒꯤ ꯃꯔꯝꯗ ꯍꯥꯏꯖꯈ꯭ꯔꯦ꯫ ꯑꯍꯤꯡ ꯑꯁꯤ ꯊꯥꯕꯨꯝ 1000ꯗꯒꯤ ꯍꯦꯟꯅ ꯐꯩ ꯍꯥꯏꯕꯗꯤ ꯑꯍꯤꯡ ꯑꯁꯤꯗ ꯇꯧꯖꯕ ꯑꯐꯕ ꯑꯃꯜ ꯆꯍꯤ 93,000 ꯆꯨꯞꯅ ꯇꯧꯕꯗ ꯐꯪꯕ ꯁꯋꯥꯕ ꯑꯗꯨꯒꯨꯝꯅ ꯐꯪꯒꯅꯤ ꯍꯥꯏꯕꯅꯤ꯫